ꯀꯨꯝꯖꯥ 2022ꯗ ꯄꯥꯡꯊꯣꯛꯈꯤꯕ ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯤꯈꯜ ꯑꯗꯨ ꯆꯠꯅꯕ ꯌꯥꯔꯣꯏ ꯍꯥꯏꯅ ꯃꯤꯈꯜ ꯑꯗꯨꯗ INCꯒꯤ ꯃꯤꯔꯦꯞ ꯑꯣꯏꯈꯤꯕ KSH ꯀꯦꯅꯦꯗꯤꯅ ꯊꯥꯔꯛꯈꯤꯕ ꯏꯂꯦꯛꯁꯟ ꯄꯤꯇꯤꯁꯟ ꯑꯃ ꯉꯁꯤ ꯍꯥꯏ ꯀꯣꯔꯠ ꯑꯣꯐ ꯃꯅꯤꯄꯨꯔꯅ ꯔꯤꯖꯦꯛ ꯇꯧꯈ꯭ꯔꯦ꯫ 12ꯁꯨꯕ ꯃꯅꯤꯄꯨꯔ ꯁ꯭ꯇꯦꯠ ꯂꯦꯖꯤꯁꯂꯦꯇꯤꯚ ꯑꯦꯁꯦꯝꯕ꯭ꯂꯤꯗ ꯀꯛꯆꯤꯡ ACꯒꯤ INC ꯃꯤꯔꯦꯞ KSH ꯀꯦꯅꯦꯗꯤꯅ ꯄꯦꯇꯤꯁꯅꯔ ꯑꯣꯏꯔꯒ ꯑꯃꯗꯤ ꯀꯛꯆꯤꯡ ACꯒꯤ ꯍꯧꯖꯤꯛ ꯍꯧꯖꯤꯛ MLA ꯑꯣꯏꯔꯤꯕ ꯃꯌꯥꯡꯂꯝꯕꯝ ꯔꯥꯃꯦꯁ꯭ꯋꯔꯅ ꯔꯦꯁꯄꯣꯟꯗꯦꯟꯠ ꯅꯝꯕꯔ 1 ꯑꯣꯏꯈꯤꯕ ꯏꯂꯦꯛꯁꯟ ꯄꯤꯇꯤꯁꯟ ꯑꯗꯨ ꯆꯍꯤ ꯑꯁꯤꯒꯤ ꯖꯨꯂꯥꯏ 24 ꯑꯃꯗꯤ ꯑꯣꯒꯁ 2ꯗ ꯍꯤꯌꯔꯤꯡ ꯆꯠꯊꯔꯕ ꯃꯇꯨꯡꯗ ꯀꯦꯁ ꯑꯁꯤꯒꯤ ꯑꯣꯔꯗꯔ ꯑꯁꯤ ꯉꯁꯤ ꯍꯥꯏ ꯀꯣꯔꯠ ꯑꯣꯐ ꯃꯅꯤꯄꯨꯔꯒꯤ ꯖꯁꯇꯤꯁ A Guneshwar ꯁꯔꯃꯒꯤ ꯕꯦꯟꯆꯅ ꯇꯥꯈꯤꯕꯅꯤ꯫ ꯏꯂꯦꯛꯁꯟ ꯄꯤꯇꯤꯁꯟ ꯑꯗꯨꯗ INCꯒꯤ ꯃꯤꯔꯦꯞ ꯑꯣꯏꯈꯤꯕ KSH ꯀꯦꯅꯦꯗꯤꯅ ꯊꯥꯒꯠꯂꯛꯈꯤꯕ ꯋꯥꯔꯣꯜꯗꯤ ꯀꯨꯝꯖꯥ ꯏꯪ 2022ꯗ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒ ꯃꯔꯤ ꯂꯩꯅꯅ ꯀꯛꯆꯤꯡ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯤꯈꯜ ꯑꯦꯐꯤꯗꯦꯚꯤꯠ ꯐꯥꯏꯜ ꯇꯧꯕꯗ NPPꯒꯤ ꯃꯤꯔꯦꯞ ꯃꯌꯥꯡꯂꯝꯕꯝ ꯔꯥꯃꯦꯁ꯭ꯋꯔꯅ ꯃꯍꯥꯛꯀꯤ ꯑꯦꯖꯨꯀꯦꯁꯟ ꯀ꯭ꯋꯥꯂꯤꯐꯤꯀꯦꯁꯟ ꯑꯁꯤ ꯗꯦꯜꯂꯤ ꯌꯨꯅꯤꯚꯔꯁꯤꯇꯤꯗꯒꯤ ꯀꯨꯝꯖꯥ ꯏꯪ 2002ꯗ MA political science ꯂꯣꯏꯁꯤꯟꯈꯤ ꯍꯥꯏꯅ ꯄꯜꯂꯤ꯫ ꯑꯗꯨꯕꯨ ꯀꯨꯝꯖꯥ ꯏꯪ 2017ꯇ ꯄꯥꯡꯊꯣꯛꯈꯤꯕ 11ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯑꯦꯐꯤꯗꯦꯚꯤꯠ ꯐꯥꯏꯜ ꯇꯧꯕꯗꯅ ꯀꯨꯝꯖꯥ ꯏꯪ 1992ꯗ ꯗꯦꯜꯂꯤ ꯌꯨꯅꯤꯚꯔꯁꯤꯇꯤꯗꯒꯤ MA political science ꯂꯣꯏꯁꯤꯟꯈꯤ ꯍꯥꯏꯅ ꯄꯜꯂꯤ꯫ ꯑꯦꯐꯤꯗꯦꯚꯤꯠ ꯑꯅꯤ ꯑꯁꯤꯗ ꯈꯦꯟꯅꯕ ꯂꯩꯔꯤꯕ ꯑꯁꯤ ꯀꯔꯞ ꯄ꯭ꯔꯦꯛꯇꯤꯁꯅꯤ, ꯃꯔꯝ ꯑꯗꯨꯅ ꯃꯍꯥꯛꯅ ꯃꯥꯏ ꯄꯥꯛꯈꯤꯕ ꯀꯨꯝꯖꯥ ꯏꯪ 2022ꯒꯤ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯤ ꯅꯜ ꯑꯦꯟ ꯚꯣꯏꯗ ꯑꯣꯏꯅ ꯗꯤꯀ꯭ꯂꯦꯌꯔ ꯇꯧꯕꯤꯌꯨ ꯍꯥꯏꯅ ꯄꯤꯇꯤꯁꯟ ꯊꯥꯡꯒꯠꯂꯛꯈꯤꯕꯅꯤ꯫ ꯄꯤꯇꯤꯁꯅꯔꯅ ꯊꯥꯡꯒꯠꯂꯛꯈꯤꯕ ꯋꯥꯔꯣꯜꯁꯤꯡ ꯑꯗꯨꯒꯤ ꯃꯇꯥꯡꯗ MLA Mayanglambam ꯔꯥꯃꯦꯁ꯭ꯋꯔꯅ ꯀꯣꯔꯠ ꯑꯁꯤꯗ ꯑꯦꯄ꯭ꯂꯤꯀꯦꯁꯟ ꯑꯃ ꯊꯥꯕꯒ ꯂꯣꯏꯅꯅ ꯔꯤꯀ꯭ꯔꯤꯃꯤꯅꯦꯁꯟ ꯄꯤꯇꯤꯁꯟ ꯑꯃꯁꯨ ꯊꯥꯗꯨꯅ ꯄꯤꯇꯤꯁꯅꯔꯅ ꯊꯥꯡꯒꯠꯂꯛꯈꯤꯕ ꯋꯥꯔꯣꯜꯁꯤꯡ ꯑꯗꯨꯒꯤ ꯃꯇꯥꯡꯗ ꯁꯦꯡꯗꯣꯛ ꯋꯥꯔꯣꯜ ꯊꯝꯈꯤ꯫ ꯀꯣꯔꯠ ꯑꯁꯤꯅ ꯅꯥꯀꯜ ꯑꯅꯤꯃꯛꯀꯤ ꯋꯥꯔꯣꯜ ꯀꯨꯞꯅ ꯇꯥꯔꯕ ꯃꯇꯨꯡ ꯄꯤꯇꯤꯁꯟ ꯑꯁꯤ ꯃꯔꯤ ꯃꯈꯣꯡ ꯁꯨꯗꯕ ꯑꯃꯅꯤ ꯍꯥꯏꯕꯒ ꯂꯣꯏꯅꯅ ꯀꯔꯞ ꯄ꯭ꯔꯦꯛꯇꯤꯁꯅꯤ ꯍꯥꯏꯅ ꯂꯧꯕ ꯌꯥꯔꯣꯏ꯫ ꯃꯔꯝ ꯑꯗꯨꯅ ꯏꯂꯦꯛꯁꯟ ꯄꯤꯇꯤꯁꯟ ꯑꯁꯤ CPCꯒꯤ ꯑꯣꯔꯗꯔ 7, ꯔꯨꯜ 11ꯒꯤ ꯃꯈꯥꯗ ꯔꯤꯖꯦꯛ ꯇꯧꯕꯒ ꯂꯣꯏꯅꯅ ꯄꯤꯇꯤꯁꯅꯔꯅ ꯔꯤꯂꯤꯐ ꯐꯟ ꯑꯣꯏꯅ ꯍꯥꯏ ꯀꯣꯔꯠ ꯕꯥꯔ ꯑꯦꯁꯣꯁꯤꯌꯦꯁꯟꯗ ꯊꯥ ꯑꯃꯒꯤ ꯃꯅꯨꯡꯗ ꯂꯨꯄꯥ 50,000 ꯗꯤꯄꯣꯖꯤꯠ ꯇꯧꯒꯗꯕꯅꯤ ꯍꯥꯏꯅ ꯑꯣꯔꯗꯔ ꯑꯁꯤꯅ ꯃꯈꯥ ꯇꯥꯔꯤ꯫